ꯗꯤꯁꯥꯝꯅ ꯍꯥꯏꯖꯅꯤꯡꯕꯗꯤ ꯃꯁꯤꯒꯤ ꯄꯥꯜꯂꯤꯕ PR ꯂꯩꯉꯥꯛ ꯑꯃꯗꯤ ꯀꯃꯤꯁꯅꯔ ꯑꯗꯨꯒ ꯑꯦꯖꯨꯀꯦꯁꯟ Uꯒꯤ ꯗꯥꯏꯔꯦꯛꯇꯔꯅ ꯃꯁꯤꯒꯤ ꯇꯦꯛꯆꯥꯛ ꯈꯨꯗꯤꯡꯃꯛꯁꯦ ꯄꯨꯒꯗꯧꯅꯤ꯫ ꯑꯗꯨꯒ ꯑꯊꯨꯕ ꯃꯇꯝꯗ ꯍꯥꯏꯔꯤꯕ ꯏꯟꯁꯇꯤꯇ꯭ꯌꯨꯁꯟ ꯑꯅꯤꯁꯤꯒꯤ ꯔꯤꯒꯨꯂꯔ ꯄ꯭ꯔꯤꯟꯁꯤꯄꯥꯜ ꯍꯥꯞꯀꯗꯧꯅꯤ꯫ ꯑꯗꯨꯒ ꯋꯥꯠꯂꯤꯕ ꯑꯣꯖꯥ ꯑꯃꯗꯤ ꯐꯦꯀꯜꯇꯤ ꯈꯨꯗꯤꯡꯃꯛꯁꯦ ꯃꯁꯤ ꯑꯊꯨꯕ ꯃꯇꯝꯗ ꯀꯔꯤꯒꯨꯝꯕ ꯍꯥꯞꯇꯕ ꯇꯥꯔꯒꯗꯤ ꯃꯁꯤꯗ ꯊꯣꯛꯂꯛꯄ ꯑꯐ ꯐꯠꯇ ꯗꯥꯏꯇ PR ꯂꯩꯉꯥꯛꯁꯤꯅ ꯄꯨꯒꯗꯧꯅꯤ꯫ ꯔꯤꯒꯨꯂꯔ ꯄ꯭ꯔꯤꯟꯁꯤꯄꯥꯜ ꯍꯥꯞꯇꯕꯒꯤ ꯃꯥꯌꯣꯛꯇ DM College of Teachers Education ꯑꯃꯗꯤ ꯍꯤꯟꯗꯤ ꯇꯤꯆꯔ ꯇ꯭ꯔꯦꯅꯤꯡ ꯀꯣꯂꯦꯖꯀꯤ ꯄ꯭ꯔꯤꯟꯁꯤꯄꯥꯜꯒꯤ ꯀꯥ ꯗꯦꯁꯥꯝꯅ ꯁꯣ ꯂꯣꯟꯁꯤꯟꯈ꯭ꯔꯦ꯫ ꯈꯣꯡꯖꯪ ꯑꯗꯨꯒ ꯃꯔꯤ ꯂꯩꯅꯅ ꯗꯦꯁꯥꯝꯒꯤ ꯖꯦꯅꯔꯦꯜ ꯁꯦꯀ꯭ꯔꯦꯇꯔꯤ N ꯊꯣꯏꯊꯣꯏꯕ ꯃꯩꯇꯩꯅ DMCTESC ꯀꯨꯝꯖꯥ 1986ꯇꯒꯤ ꯉꯁꯤ ꯐꯥꯎꯕ ꯄ꯭ꯔꯤꯟꯁꯤꯄꯥꯜ ꯏꯟꯆꯥꯔꯖꯅ ꯄꯨꯗꯨꯅ ꯂꯥꯛꯂꯤ꯫ ꯀꯣꯂꯦꯖ ꯑꯁꯤꯗꯒꯤ ꯑꯣꯖꯥ ꯀꯌꯥ ꯑꯇꯣꯞꯄ ꯀꯣꯂꯦꯖꯇ ꯇ꯭ꯔꯥꯟꯁꯐꯔ ꯇꯧꯈꯤꯕ ꯑꯃꯗꯤ ꯌꯨꯇꯤꯂꯥꯏꯖ ꯇꯧꯈꯤꯕꯗꯒꯤ ꯑꯣꯖꯥ 32 ꯂꯩꯐꯝ ꯊꯣꯛꯄꯗ ꯑꯣꯖꯥ 14 ꯈꯛꯇꯃꯛ ꯂꯩꯔꯤ꯫ ꯑꯇꯣꯞꯄ ꯀꯣꯂꯦꯖꯇ ꯊꯥꯈ꯭ꯔꯤꯕ ꯑꯣꯖꯥꯁꯤꯡ ꯄꯨꯡ 72ꯒꯤ ꯃꯅꯨꯡꯗ ꯍꯟꯖꯤꯟꯍꯟꯒꯗꯕꯅꯤ꯫ ꯀꯣꯂꯦꯖ ꯑꯁꯤꯗ ꯌꯨꯇꯤꯂꯥꯏꯖ ꯇꯧꯕꯁꯤꯡꯁꯨ ꯃꯁꯥꯒꯤ ꯀꯣꯂꯦꯖꯁꯤꯡꯗ ꯍꯟꯖꯤꯟꯍꯟꯈꯤꯒꯗꯕꯅꯤ꯫ ꯂꯣꯏꯅꯅ ꯍꯤꯟꯗꯤ ꯇꯤꯆꯔ ꯇ꯭ꯔꯦꯅꯤꯡ ꯀꯣꯂꯦꯖꯀꯤꯁꯨ ꯔꯤꯒꯨꯂꯔ ꯄ꯭ꯔꯤꯟꯁꯤꯄꯥꯜ ꯑꯃꯗꯤ ꯂꯩꯐꯝ ꯊꯣꯛꯄ ꯑꯣꯖꯥ ꯂꯩꯇꯦ꯫ ꯃꯔꯝ ꯑꯗꯨꯅ ꯀꯣꯂꯦꯖ ꯑꯅꯤ ꯑꯁꯤꯒꯤ ꯔꯤꯒꯨꯂꯔ ꯄ꯭ꯔꯤꯟꯁꯤꯄꯥꯜ ꯑꯊꯨꯕ ꯃꯇꯝꯗ ꯍꯥꯞꯀꯗꯕꯅꯤ ꯍꯥꯏꯅ ꯗꯦꯁꯥꯝꯅ ꯗꯤꯃꯥꯟ ꯇꯧꯔꯛꯂꯤ꯫ ꯗꯦꯁꯥꯝꯅ ꯀꯣꯂꯦꯖ ꯑꯅꯤ ꯑꯁꯤꯗ ꯑꯇꯝꯅꯅ ꯃꯤꯠꯌꯦꯡ ꯆꯪꯂꯤꯕ ꯑꯁꯤ ꯑꯣꯖꯥꯒꯤ ꯑꯋꯥꯠꯄ ꯂꯩꯕ ꯀꯣꯂꯦꯖ ꯑꯁꯤꯗꯒꯤ ꯇ꯭ꯔꯦꯅꯤꯡ ꯂꯣꯏꯔꯕ ꯑꯣꯖꯥꯁꯤꯡ ꯑꯗꯨ ꯀꯌꯥ ꯌꯥꯝꯅ ꯃꯇꯤꯛ ꯆꯥꯒꯗꯧꯔꯤ ꯍꯥꯏꯕ ꯋꯥꯍꯪ ꯊꯣꯏꯊꯣꯏꯕꯅ ꯍꯪꯂꯗꯨꯅ, ꯃꯇꯤꯡ ꯂꯩꯕ ꯑꯣꯖꯥ ꯑꯣꯏꯔꯛꯇꯕ ꯃꯇꯝꯗ ꯃꯍꯩꯔꯣꯏꯗ ꯍꯛꯊꯦꯡꯅꯅ ꯁꯣꯛꯀꯗꯕꯅ ꯈꯣꯡꯖꯪ ꯆꯪꯁꯤꯟꯕꯅꯤ꯫ ꯂꯩꯉꯥꯛꯅ ꯊꯧꯁꯥꯗꯕꯗꯒꯤ ꯇ꯭ꯔꯦꯅꯤꯡ ꯀꯣꯂꯦꯖ ꯑꯅꯤ ꯑꯁꯤ NCTEꯅ ꯔꯤꯀꯣꯒꯅꯥꯏꯖꯦꯁꯟ ꯀꯛꯈ꯭ꯔꯕꯅꯤ꯫ ꯃꯗꯨꯒꯤ ꯇꯦꯛꯆꯥꯛ ꯄꯨꯝꯕ ꯀꯃꯤꯁꯅꯔ, ꯑꯦꯖꯨꯀꯦꯁꯟ Uꯒꯤ ꯗꯤꯔꯦꯛꯇꯔ ꯑꯃꯗꯤ PR ꯂꯩꯉꯥꯛꯅ ꯄꯨꯒꯗꯕꯅꯤ ꯍꯥꯏꯔꯛꯂꯤ꯫ ꯍꯦꯗ ꯑꯣꯐ the ꯏꯟꯁꯇꯤꯇ꯭ꯌꯨꯠꯇꯒꯤ ꯍꯧꯔꯀꯥꯟꯗ ꯃꯈꯥ ꯊꯥꯕ ꯂꯩꯔꯤꯕ ꯁ꯭ꯇꯥꯐ ꯃꯌꯥꯝꯁꯤꯡꯁꯦ ꯂꯣꯏꯅꯃꯛ ꯀꯟꯇ꯭ꯔꯦꯛꯀꯨꯝꯕ ꯑꯗꯨꯒ ꯑꯅꯦꯛꯄ ꯉꯥꯛꯇꯅ ꯆꯂꯥꯏꯔꯕ, ꯑꯗꯨꯒ ꯏꯟꯆꯥꯔꯖꯀꯨꯝꯕ ꯉꯥꯛꯇꯅ ꯆꯂꯥꯏꯔꯀꯥꯟꯗꯗꯤ ꯀꯌꯥꯝ ꯀꯨꯏꯅ ꯍꯥꯏꯔꯤꯕ ꯀꯣꯂꯦꯖ ꯑꯁꯦ ꯀꯌꯥꯝ ꯀꯨꯏꯅ ꯆꯂꯥꯏꯒꯗꯒꯦ? ꯑꯗꯨꯒ ꯍꯌꯦꯡ ꯄꯥ ꯊꯥꯕ ꯃꯇꯝꯗ ꯃꯁꯤ ꯄꯥꯗꯨꯒꯤ ꯔꯤꯐꯔꯦꯟꯁ ꯂꯧꯔꯀꯥꯟꯗ ꯃꯁꯤ ꯔꯤꯀꯛꯅꯤꯁꯟꯁꯦ ꯀꯩꯒꯨꯝꯕ ꯀꯛꯊꯠꯂꯛ ꯇꯥꯔꯒꯗꯤ ꯃꯁꯤꯒꯤ ꯇꯦꯛꯆꯥꯛꯁꯦ ꯀꯅꯥꯅ ꯄꯨꯒꯗꯒꯦ? ꯗꯦꯁꯥꯝꯅ ꯍꯥꯏꯖꯅꯤꯡꯕꯗꯤ ꯃꯁꯤꯒꯤ ꯄꯥꯜꯂꯤꯕ PR ꯂꯩꯉꯥꯛ ꯑꯃꯗꯤ ꯀꯃꯤꯁꯅꯔ ꯑꯗꯨꯒ ꯑꯦꯖꯨꯀꯦꯁꯟ Uꯒꯤ ꯗꯥꯏꯔꯦꯛꯇꯔꯅ ꯃꯁꯤꯒꯤ ꯇꯦꯛꯆꯥꯛ ꯈꯨꯗꯤꯡꯃꯛꯁꯦ ꯄꯨꯒꯗꯧꯅꯤ꯫ ꯑꯗꯨꯒ ꯑꯊꯨꯕ ꯃꯇꯝꯗ ꯍꯥꯏꯔꯤꯕ ꯏꯟꯁꯇꯤꯇ꯭ꯌꯨꯁꯟ ꯑꯅꯤꯁꯤꯒꯤ ꯔꯤꯒꯨꯂꯔ ꯄ꯭ꯔꯤꯟꯁꯤꯄꯥꯜ ꯍꯥꯞꯀꯗꯧꯅꯤ꯫ ꯑꯗꯨꯒ ꯋꯥꯠꯂꯤꯕ ꯑꯣꯖꯥ ꯑꯃꯗꯤ ꯐꯦꯀꯜꯇꯤ ꯈꯨꯗꯤꯡꯃꯛꯁꯦ ꯃꯁꯤ ꯑꯊꯨꯕ ꯃꯇꯝꯗ ꯀꯔꯤꯒꯨꯝꯕ ꯍꯥꯞꯇꯕ ꯇꯥꯔꯒꯗꯤ ꯃꯁꯤꯗ ꯊꯣꯛꯂꯛꯄ ꯑꯐ ꯐꯠꯇ ꯗꯥꯏꯇ PR ꯂꯩꯉꯥꯛꯁꯤꯅ ꯄꯨꯒꯗꯧꯅꯤ꯫